ꯖꯍꯟꯅꯝꯒꯤ ꯃꯩꯗꯒꯤ ꯀꯟꯕꯤꯅꯕꯒꯤꯗꯃꯛꯇ ꯑꯩꯈꯣꯏ ꯒꯨꯅꯥꯒꯤ ꯊꯕꯛ ꯊꯥꯗꯣꯛꯁꯦ꯫ ꯂꯣꯏꯅꯅ ꯅꯃꯥꯖ ꯃꯇꯝ ꯃꯉꯥꯁꯤ ꯁꯣꯜꯂꯒ ꯐꯖꯔ ꯃꯇꯨꯡ, ꯃꯒ꯭ꯔꯤꯕ ꯃꯇꯨꯡꯁꯤꯗ ꯈꯥꯁ ꯑꯣꯏꯅ "اللهم أجرني من النار، اللهم أجرني من النار" ꯁꯦ ꯇꯔꯦꯠ ꯇꯔꯦꯠꯂꯛꯇꯪ ꯁꯣꯟꯁꯦ꯫ ꯑꯗꯨ ꯑꯣꯏꯕꯇꯥꯔꯗꯤ ꯑꯜꯂꯥꯍꯒꯤ ꯅꯕꯤꯅ ꯍꯥꯏꯕꯤꯔꯝꯃꯤ, ꯀꯅꯥꯒꯨꯝꯕꯅ ꯍꯥꯏꯔꯤꯕ ꯗꯨꯋꯥꯁꯤ ꯁꯣꯜꯂꯦ ꯐꯖꯔ ꯃꯇꯨꯡꯗ ꯇꯔꯦꯠ, ꯃꯒ꯭ꯔꯤꯕ ꯐꯥꯎꯗ ꯃꯥ ꯁꯤꯕ ꯇꯥꯔꯦ, ꯏꯟꯁꯥ ꯑꯜꯂꯥꯍ ꯅꯪ ꯗꯣꯖꯈꯇꯒꯤ ꯀꯥꯏꯕꯤꯈ꯭ꯔꯦ꯫ ꯃꯒ꯭ꯔꯤꯕꯀꯤ ꯅꯃꯥꯖ ꯑꯃꯨꯛꯀ ꯁꯣꯜꯂꯒ ꯇꯔꯦꯠꯔꯛ ꯁꯣꯜꯂꯦ, ꯅꯣꯡꯉꯥꯟ ꯐꯥꯎ ꯃꯇꯝ ꯁꯤꯔꯕꯁꯨ ꯏꯟꯁꯥ ꯑꯜꯂꯥꯍ ꯃꯥꯕꯨ ꯗꯣꯖꯈꯇꯒꯤ ꯑꯜꯂꯥꯍꯅ ꯀꯥꯏꯕꯤꯈ꯭ꯔꯅꯤ꯫ ꯁꯨꯕꯍꯥꯟ ꯑꯜꯂꯥꯍ꯫ ꯁꯨꯃꯥꯏꯅ ꯗꯣꯁꯇꯣ, ꯑꯩꯈꯣꯏ ꯁꯍꯤꯗ ꯑꯃꯒꯤ ꯗꯔꯖꯥ ꯑꯗꯨ ꯐꯪꯕ ꯄꯥꯝꯗ꯭ꯔꯥ? ꯄꯥꯝꯃꯤ꯫ ꯁꯍꯥꯕꯥꯏ ꯀꯔꯥꯝꯁꯤꯡ ꯁꯍꯤꯗ ꯑꯣꯏꯍꯟꯅꯤꯡꯕꯗꯤ ꯍꯟꯗꯅ ꯖꯤꯍꯥꯗ ꯆꯠꯂꯤꯃꯤ, ꯁꯤꯍꯧꯅꯕ ꯍꯥꯏꯁꯤ ꯁꯍꯤꯗ ꯑꯣꯏꯈꯤꯅꯕ꯫ ꯑꯗꯨ ꯅꯨꯄꯤ ꯅꯍꯥ ꯅꯤꯀꯥ ꯁꯣꯜꯂꯒ ꯂꯥꯛꯄꯗ ꯉꯥꯏꯔꯤ꯫ ꯑꯗꯨ ꯐꯥꯎꯕꯗ ꯍꯨꯟꯗꯣꯛꯑꯝꯃꯒ ꯑꯩ ꯁꯍꯤꯗ ꯑꯣꯏꯅꯤꯡꯉꯤ ꯆꯦꯟꯈ꯭ꯔꯤꯃꯤ꯫ ꯇꯣ ꯁꯍꯤꯗ ꯑꯣꯏꯕꯒꯤ ꯑꯄꯥꯝꯕꯅ ꯁꯍꯥꯕꯥ